ꯑꯩꯈꯣꯏꯁꯤ ꯆꯥꯛ ꯆꯥꯕ ꯍꯧꯖꯒꯗꯧꯔꯦ ꯃꯌꯥꯝ꯫ ꯉꯁꯤ ꯌꯦꯟꯁꯥꯡꯁꯤ ꯍꯥꯃꯦꯡ ꯊꯣꯡꯕꯅꯤ꯫ ꯌꯥꯝꯅ ꯇꯥꯡꯅ ꯐꯪꯕ ꯏꯟꯖꯥꯡ ꯃꯈꯜ ꯑꯃꯅꯤ ꯁꯤ꯫ ꯌꯥꯝꯅ ꯄꯥꯛ ꯄꯥꯛ ꯆꯥꯕ ꯐꯪꯗꯕ꯫ ꯁꯤ ꯂꯧꯈꯠꯄ ꯇꯥꯔꯦ ꯃꯌꯥꯝ꯫ ꯁꯤꯅ ꯁꯌꯥꯟꯒꯤ ꯕꯣꯔꯥꯀꯣ꯫ ꯑꯗꯨꯒ ꯁꯨꯝ ꯂꯥꯛꯑꯒ ꯁꯤꯗ ꯀꯣꯏꯂꯔ ꯍꯥꯏꯕ ꯇꯥꯔꯦ, ꯃꯔꯤ ꯑꯃꯁꯨ ꯂꯩꯔꯦ, ꯃꯉꯥ꯫ Hello everybody, ꯉꯁꯤꯒꯤ ꯕ꯭ꯂꯣꯛꯁꯤꯗꯤ ꯃꯌꯥꯝ ꯑꯩꯈꯣꯏ ꯏꯇꯩꯃ ꯑꯃꯒꯤ ꯌꯨꯝꯗ ꯀꯣꯏꯖꯔꯛꯄꯅꯤ꯫ ꯑꯗꯣ ꯃꯣꯏꯒꯤ ꯑꯀꯣꯏꯕ ꯏꯪꯈꯣꯜ, ꯑꯗꯒꯤ ꯃꯣꯏꯒꯤ ꯃꯅꯥꯛꯇ ꯂꯩꯕ ꯆꯤꯡꯒꯤ ꯐꯖꯕ ꯌꯥꯝ ꯂꯥꯞꯅ ꯅꯝꯒꯦꯀꯣ꯫ ꯑꯩ ꯆꯤꯡꯗ ꯀꯥꯒꯗꯕ ꯅꯠꯇꯦ, ꯂꯥꯞꯅ ꯅꯝꯖꯒꯦ꯫ ꯑꯗꯨꯒꯤ ꯕ꯭ꯂꯣꯛ ꯃꯆꯥ ꯑꯃꯇꯪ ꯍꯥꯞꯆꯒꯦ꯫ ꯃꯌꯥꯝ, ꯑꯩꯒꯤ ꯆꯦꯅꯦꯜ ꯆꯦꯁꯝ NS world ꯍꯥꯏꯔꯤꯕ ꯆꯦꯅꯦꯜ ꯑꯁꯤ ꯃꯌꯥꯝꯅ ꯂꯥꯏꯛ, ꯁꯕꯁꯀ꯭ꯔꯥꯏꯕ ꯇꯧꯕꯤꯌꯨ, ꯀꯃꯦꯟꯁꯨ ꯇꯧꯕꯤꯌꯨ꯫ ꯑꯩꯅ ꯍꯦꯛ ꯊꯦꯡꯅꯖꯕ ꯈꯔ ꯃꯦꯃꯣꯔꯤ ꯑꯣꯏꯅꯕ ꯍꯥꯞꯆꯕ ꯕ꯭ꯂꯣꯛ ꯑꯃꯈꯛꯅꯦ ꯑꯩꯒꯤꯁꯤꯀꯣ꯫ ꯑꯗꯨꯅꯤ ꯂꯩꯔꯤꯁꯤ꯫ ꯑꯗꯣ ꯑꯩ ꯎꯠꯆꯔꯛꯑꯒꯦ ꯃꯊꯪ ꯃꯊꯪ ꯀꯩ ꯐꯤꯕꯝꯅꯣ ꯍꯥꯏꯕꯗꯣ ꯌꯦꯡꯃꯤꯟꯅꯔꯁꯤ ꯃꯌꯥꯝ꯫ ꯏꯪꯈꯣꯜꯒꯤ ꯐꯖꯕ, ꯃꯍꯧꯁꯥꯒꯤ ꯐꯖꯕ ꯃꯌꯥꯝꯁꯤ ꯌꯦꯡꯕꯤꯌꯨ ꯃꯌꯥꯝ꯫ ꯆꯤꯡ ꯐꯖꯕ ꯑꯃ ꯂꯩꯔꯦ, ꯑꯗꯨꯒꯤ ꯃꯈꯥꯗ ꯂꯧꯕꯨꯛ ꯈꯔ ꯂꯩꯔꯦ, ꯃꯤꯁꯨ ꯈꯔ ꯇꯥꯔꯦ꯫ ꯁꯤꯅ ꯑꯩꯈꯣꯏꯒꯤ ꯏꯇꯩꯃꯈꯣꯏꯒꯤ ꯏꯪꯈꯣꯜꯅꯤ꯫ ꯃꯅꯥ ꯃꯁꯤꯡ ꯈꯔ ꯊꯥꯔꯦ ꯃꯣꯏꯁꯤ꯫ ꯀꯣꯕꯤ ꯑꯃ ꯂꯣꯏꯈꯤꯗꯅ ꯀꯣꯕꯤ ꯑꯅꯧꯕ ꯀꯥꯡꯕꯨ ꯑꯃꯁꯨ ꯊꯥꯔꯦ꯫ ꯀꯣꯕꯤ ꯐꯨꯜ ꯈꯔ ꯍꯧꯔꯦ꯫ ꯁꯣꯝꯒꯤꯁꯤꯅ ꯃꯣꯏꯒꯤ ꯊꯪꯅꯕ ꯌꯨꯝꯁꯤꯡꯒꯤ ꯏꯪꯈꯣꯜꯁꯤꯡꯅꯤꯀꯣ꯫ ꯑꯗꯨꯝ ꯌꯦꯡꯕꯤꯌꯨ, ꯑꯗꯨꯝ ꯐꯖꯩ ꯃꯌꯥꯝꯁꯦ꯫ ꯄꯨꯈ꯭ꯔꯤ ꯑꯃꯁꯨ ꯌꯥꯝ ꯂꯥꯞꯅ ꯂꯩꯔꯦ꯫ ꯆꯤꯡꯁꯤꯅ ꯌꯥꯝꯅ ꯌꯦꯡꯕꯗ ꯅꯨꯡꯉꯥꯏꯔꯤꯁꯤ꯫ ꯑꯗꯨꯒꯤ ꯐꯤꯕꯝꯗꯅꯤ ꯂꯩꯔꯤꯁꯦ꯫ ꯑꯗꯨꯒ ꯁꯨꯝ ꯃꯣꯏꯒꯤ ꯌꯨꯝ ꯃꯊꯛꯁꯤꯗ ꯕ꯭ꯔꯣꯏꯂꯔ ꯌꯥꯝ ꯐꯖꯕ ꯃꯉꯥ ꯂꯩꯔꯦꯀꯣ꯫ ꯑꯗꯨꯒ ꯁꯨꯝ ꯂꯥꯛꯑꯒ ꯁꯤꯗ ꯀꯣꯏꯂꯔ ꯍꯥꯏꯕ ꯇꯥꯔꯦ, ꯃꯔꯤ ꯑꯃꯁꯨ ꯂꯩꯔꯦ, ꯃꯉꯥ ꯑꯣꯏꯗꯣꯏꯔꯥ? ꯁꯤꯁꯨ ꯃꯔꯤ ꯈꯛꯇꯅꯤ꯫ ꯌꯥꯝ ꯐꯖꯔꯦ, ꯌꯥꯝ ꯍꯥꯎꯔꯅꯤ ꯆꯥꯕꯗꯀꯣ꯫ ꯁꯤꯗꯤ ꯆꯥꯎꯔꯁꯨ ꯀꯣꯏꯂꯔ ꯑꯣꯏꯗꯣꯏꯔꯥ, ꯕꯣꯏꯂꯔ ꯑꯣꯏꯗꯣꯏꯔꯥ, ꯕ꯭ꯔꯣꯏꯂꯔ ꯑꯣꯏꯗꯣꯏꯔꯥ, ꯒ꯭ꯌꯥꯟ ꯑꯃ ꯇꯥꯗ꯭ꯔꯦ ꯁꯤ꯫ ꯁꯤ ꯆꯥꯎꯔꯕꯨꯗꯤ ꯍꯥꯎꯕꯅꯤ, ꯕ꯭ꯔꯣꯏꯂꯔꯗꯤ ꯐ꯭ꯔꯤꯗ ꯄꯤꯔꯁꯨ ꯑꯩꯈꯣꯏ ꯆꯥꯖꯅꯤꯡꯗꯦ꯫ ꯑꯗꯨꯒ ꯁꯣꯝꯒꯤ ꯚ꯭ꯌꯨꯁꯤꯅ ꯌꯥꯝ ꯌꯦꯡꯕ ꯅꯨꯡꯉꯥꯏꯔꯤꯁꯦ꯫ ꯁꯣꯝꯁꯨ ꯌꯨꯝ ꯈꯔ ꯇꯥꯔꯤ꯫ ꯑꯩꯅ ꯂꯩꯖꯔꯤꯁꯤ ꯂꯤꯂꯣꯡ ꯖꯒꯥꯁꯤ ꯀꯩ ꯀꯧꯕꯅꯣ ꯑꯩ ꯈꯪꯗ꯭ꯔꯦꯅꯦ꯫ ꯆꯤꯡꯁꯤ ꯌꯥꯝ ꯀꯥꯅꯤꯡꯕꯅꯤ, ꯑꯗꯨꯕꯨ ꯀꯥꯕ ꯐꯪꯗꯅ ꯂꯣꯏꯕ ꯇꯥꯗꯧꯔꯤ ꯃꯥꯜꯂꯦ꯫ ꯆꯤꯡꯁꯤ ꯌꯥꯝ ꯀꯥꯅꯤꯡꯕꯅꯦꯕ ꯑꯩꯗꯤ꯫